ꯍꯦꯜꯂꯣ ꯃꯌꯥꯝ, ꯃꯌꯥꯝ ꯄꯨꯝꯅꯃꯛꯄꯨ ꯑꯩꯒꯤ ꯆꯦꯅꯦꯜꯗ ꯇꯔꯥꯝꯅ ꯑꯣꯛꯆꯔꯤ꯫ ꯃꯌꯥꯝ ꯀꯃꯥꯏ ꯀꯃꯥꯏ ꯇꯧꯅꯔꯤꯒꯦ? I hope ꯃꯌꯥꯝ ꯅꯨꯡꯉꯥꯏꯔꯝꯒꯅꯤꯀꯣ꯫ ꯑꯗꯣ ꯑꯩꯒꯤ ꯆꯦꯅꯦꯜꯕꯨ ꯁꯕꯁꯀ꯭ꯔꯥꯏꯕ ꯇꯧꯕꯤꯔꯤꯕ, ꯑꯩꯒꯤ ꯆꯦꯅꯦꯜꯁꯦ ꯐꯣꯂꯣ ꯇꯧꯕꯤꯔꯤꯕ, ꯌꯦꯡꯕꯤꯔꯤꯕ ꯃꯤ ꯄꯨꯝꯅꯃꯛꯄꯨ ꯑꯩꯅ ꯊꯃꯣꯏ ꯁꯦꯡꯅ ꯊꯥꯒꯠꯆꯔꯤ꯫ Thank you everyone. ꯑꯗꯣ ꯉꯁꯤꯒꯤ ꯕ꯭ꯂꯣꯒ ꯑꯁꯤꯗꯤꯀꯣ, ꯑꯩꯒꯤ ꯅꯨꯄꯥꯁꯦꯀꯣ ꯈꯔꯅꯤ ꯃꯃꯥꯡꯗ ꯌꯨꯝꯗ ꯊꯣꯛꯎꯏꯑꯕ꯫ ꯑꯗꯣ ꯉꯔꯥꯡ ꯌꯨꯝꯗꯒꯤ ꯍꯜꯂꯛꯑꯦ꯫ ꯑꯗꯣ ꯄꯣꯠ ꯆꯩ ꯈꯔ ꯄꯨꯔꯛꯄꯅꯦꯕꯀꯣ꯫ ꯑꯗꯣ ꯀꯔꯤ ꯀꯔꯤ ꯄꯣꯠ ꯄꯨꯔꯛꯄꯗꯣ ꯃꯌꯥꯝꯒ ꯑꯗꯨꯝ ꯁꯤꯌꯔ ꯇꯧꯅꯤꯡꯉꯛꯇꯅ ꯑꯁꯤꯒꯤ ꯕ꯭ꯂꯣꯒꯁꯦ ꯊꯥꯡꯒꯠꯀꯦ ꯇꯧꯕꯅꯤ꯫ ꯃꯌꯥꯝꯁꯨ ꯈꯪꯒꯅꯤꯀꯣ, ꯑꯩꯈꯣꯏ ꯃꯄꯥꯟꯗ ꯂꯩꯔꯒꯀꯣ ꯌꯨꯝꯒꯤ ꯄꯣꯠ ꯆꯩꯁꯦ ꯌꯥꯝꯅ ꯆꯥꯅꯤꯡꯉꯦꯕ꯫ ꯑꯩꯈꯣꯏ ꯃꯤꯇꯩꯒꯤ ꯆꯤꯟꯖꯥꯛꯁꯤꯅ ꯍꯥꯎꯕꯁꯦ, ꯃꯤꯇꯩꯒꯤ ꯆꯤꯟꯖꯥꯛꯇ ꯍꯦꯟꯅ ꯍꯥꯎꯕ ꯆꯤꯟꯖꯥꯛ ꯀꯩꯁꯨꯝ ꯂꯩꯇꯦꯕꯀꯣ꯫ ꯃꯄꯥꯟꯗ ꯆꯥꯔꯨꯔꯒꯁꯨ ꯅꯣꯡ ꯐꯥꯗꯣꯛꯀ ꯆꯥꯕꯗ ꯍꯥꯎꯕꯒꯤ ꯋꯥꯅꯤ ꯃꯄꯥꯟꯒꯤ ꯆꯤꯟꯖꯥꯛꯁꯤꯡꯁꯦ꯫ ꯕꯠ ꯑꯩꯈꯣꯏꯒꯤ ꯏꯁꯥꯒꯤ ꯃꯤꯇꯩꯒꯤ ꯆꯤꯟꯖꯥꯛꯇꯣ ꯑꯗꯨꯗꯒꯤ ꯍꯦꯟꯅ ꯍꯥꯎꯕ ꯀꯩꯁꯨꯝ ꯆꯤꯟꯖꯥꯛ ꯂꯩꯇꯦ ꯍꯥꯏꯁꯤꯅꯤ꯫ ꯇꯧꯕꯅꯤ꯫ ꯑꯗꯨꯗꯤ ꯐꯔꯦ, ꯂꯥꯛꯑꯣ ꯃꯌꯥꯝ ꯌꯦꯡꯃꯤꯟꯅꯁꯤ ꯀꯔꯤ ꯀꯔꯤ ꯄꯣꯠ ꯄꯨꯔꯛꯀꯦ ꯍꯥꯏꯅ꯫ ꯑꯁꯤꯗꯅ ꯂꯩꯔꯦ ꯃꯌꯥꯝ꯫ ꯑꯗꯣ ꯑꯍꯥꯟꯕꯗ ꯗ꯭ꯔꯥꯏ ꯄꯣꯠ ꯑꯣꯏꯅ ꯎꯠꯂꯛꯑꯒꯦꯀꯣ꯫ ꯑꯁꯤꯗ ꯂꯩꯔꯦ ꯋꯥꯇꯤꯟ, ꯋꯥꯇꯤꯟ ꯃꯌꯥꯝ ꯈꯪꯉꯝꯒꯅꯤꯀꯣ꯫ ꯁꯦ ꯋꯥꯇꯤꯟ ꯂꯩꯔꯦ꯫ ꯁꯤꯗ ꯄꯦꯀꯦꯠ ꯉꯥꯔꯤ, ꯑꯗꯩ ꯑꯁꯤꯅ ꯈꯨꯔꯃꯥꯅꯤ꯫ ꯑꯁꯤ ꯈꯨꯔꯃꯥꯁꯦ ꯄꯦꯀꯦꯠ ꯑꯅꯤꯈꯛ ꯄꯤꯔꯛꯄꯅꯦꯕꯀꯣ ꯏꯅꯦꯝꯕꯣꯛꯅ꯫ ꯑꯗꯣ ꯄꯦꯀꯦꯠ ꯑꯃꯗꯤ ꯏꯆꯥ ꯅꯤꯄꯥꯅ ꯉꯔꯥꯡ ꯆꯥꯈꯔꯦ꯫ ꯑꯗꯨꯗꯒꯤ ꯁꯤꯅ ꯂꯩꯔꯦ, ꯁꯦ ꯂꯩꯆꯜ ꯃꯣꯔꯣꯛꯅꯤ, ꯃꯣꯔꯣꯛ ꯑꯁꯨꯕ꯫ ꯑꯗꯨꯗꯒꯤ ꯁꯤꯅ ꯂꯩꯔꯦ ꯃꯆꯜ ꯀꯣ, ꯆꯤꯀꯟ ꯊꯣꯡꯕꯗ ꯍꯥꯞꯄ ꯌꯥꯝꯅ ꯍꯥꯎꯋꯦꯕ ꯑꯁꯤꯁꯦ꯫ ꯑꯗꯨꯗꯒꯤ ꯁꯤꯅ ꯄꯥꯄꯔ, ꯄꯥꯄꯔꯁꯤꯗ ꯂꯩꯔꯦ꯫ ꯑꯁꯤꯒꯤ ꯄꯥꯄꯔꯁꯦꯀꯣ ꯑꯩꯈꯣꯏ ꯗꯦꯜꯂꯤꯗ ꯐꯪꯗꯦꯕ, ꯑꯩꯈꯣꯏ ꯑꯥꯗꯇ ꯐꯪꯉꯦꯕ꯫ ꯑꯗꯣ ꯁꯤ ꯄꯥꯄꯔꯁꯦ ꯍꯥꯎꯏ꯫ ꯑꯗꯣ ꯁꯨꯊꯥꯗꯤ ꯈꯔ ꯀꯜꯂꯤ ꯃꯌꯥꯝ, ꯑꯗꯣ ꯍꯥꯎꯕꯨꯗꯤ ꯑꯗꯨꯝ ꯍꯥꯎꯋꯦꯕ꯫ ꯑꯗꯨꯗꯒꯤ ꯁꯤꯅ ꯂꯩꯔꯦ ꯁꯉꯥꯏ ꯉꯥꯔꯤ꯫ ꯁꯉꯥꯏ ꯉꯥꯔꯤꯁꯦ ꯁꯤꯗꯁꯨ ꯐꯪꯉꯤ, ꯑꯗꯣ ꯍꯧꯖꯤꯛ ꯁꯤꯗ ꯐꯪꯉꯤꯁꯦꯀꯣ, ꯁꯉꯥꯏ ꯉꯥꯔꯤ ꯑꯁꯤꯒꯤ ꯄꯦꯀꯦꯠꯁꯦ 180 ꯔꯨꯄꯤꯁ ꯄꯤ ꯑꯁꯤꯗ ꯗꯦꯜꯂꯤꯗ ꯐꯪꯕꯗꯣ꯫ ꯑꯩꯈꯣꯏ ꯑꯥꯗꯅ 120 ꯔꯨꯄꯤꯁ ꯄꯤ꯫ ꯁꯉꯥꯏ ꯉꯥꯔꯤ ꯄꯦꯀꯦꯠ ꯑꯅꯤ꯫ ꯑꯗꯨꯗꯒꯤ ꯁꯤꯅ ꯔꯣꯁ ꯀꯥꯟꯗꯤ, ꯁꯦ ꯆꯥꯃꯅꯥꯅꯦꯕꯀꯣ, ꯑꯩꯈꯣꯏ ꯑꯥꯒꯤ ꯑꯁꯥꯝꯒꯤꯅꯤ ꯁꯤꯅ꯫ ꯑꯁꯤꯁꯦ ꯀꯌꯥꯅꯣ? ꯀꯌꯥ ꯒ꯭ꯔꯥꯝꯅꯣ ꯁꯤꯕꯣ? ꯑꯣ, ꯑꯁꯤꯁꯦ ꯄꯋꯥ ꯑꯃꯅꯦꯕꯀꯣ, ꯑꯗꯨ 250 ꯒ꯭ꯔꯥꯝꯅꯤ꯫ 250 ꯒ꯭ꯔꯥꯝꯗ ꯄꯤꯔꯤꯁꯦ 115 ꯔꯨꯄꯤꯁ ꯄꯤ꯫ ꯑꯁꯦ ꯄꯦꯀꯦꯠ ꯑꯅꯤ꯫ ꯑꯁꯦꯀꯣ ꯃꯌꯥꯝ, ꯔꯣꯁ ꯀꯥꯟꯗꯤꯗ ꯆꯥ ꯂꯣꯜꯂꯒ ꯊꯛꯄꯒꯤ ꯃꯍꯥꯎꯁꯦꯀꯣ ꯄꯨꯔꯥ ꯇꯣꯉꯥꯜꯂꯤ, ꯌꯥꯝꯅ ꯍꯥꯎꯋꯦꯕ꯫ ꯑꯗꯨꯅ ꯑꯩꯈꯣꯏ ꯑꯥꯒꯤ ꯆꯥ ꯃꯅꯥꯁꯦ ꯃꯌꯥꯝꯁꯨ ꯈꯪꯅꯩꯗꯨꯅꯤ, ꯑꯁꯥꯝꯒꯤ ꯆꯥ ꯃꯅꯥꯁꯦ ꯌꯥꯝꯅ ꯐꯦꯃꯁꯅꯤ ꯍꯥꯏꯅ꯫ ꯑꯗꯨꯅ ꯑꯩꯈꯣꯏ ꯁ꯭ꯋꯥꯏꯗ ꯐꯪꯕ ꯆꯥ ꯃꯅꯥ, ꯇꯥꯇꯥ ꯇꯤ, ꯑꯗꯨꯗꯩꯗꯤ ꯇꯥꯖꯥ, ꯑꯁꯤꯒꯨꯝꯕꯁꯦꯀꯣ ꯊꯛꯑꯒꯀꯣ ꯆꯥꯁꯦꯅꯦ, ꯃꯍꯥꯎꯁꯦ ꯑꯩꯈꯣꯏ ꯗꯨꯛ ꯌꯥꯝꯅ ꯌꯧꯗꯦꯕ꯫ ꯑꯩꯈꯣꯏ ꯑꯥꯒꯤ ꯐꯪꯕ ꯆꯥ ꯃꯅꯥ ꯔꯣꯁ ꯀꯥꯟꯗꯤꯁꯦ, ꯑꯁꯤꯒꯤ ꯆꯥꯒꯤ ꯃꯍꯥꯎꯁꯤꯅ ꯄꯨꯔꯥ ꯇꯣꯉꯥꯜꯂꯤ, ꯃꯌꯥꯝ ꯍꯥꯎꯏ꯫ ꯃꯌꯥꯝ ꯇ꯭ꯔꯥꯏ ꯇꯧꯗꯕ ꯇꯥꯔꯒꯗꯤ ꯃꯌꯥꯝ ꯄ꯭ꯂꯤꯖ ꯇ꯭ꯔꯥꯏ ꯇꯧꯕꯤꯌꯨ꯫ ꯑꯁꯤ ꯔꯣꯁ ꯀꯥꯟꯗꯤꯒꯤ ꯆꯥ ꯃꯅꯥꯒꯤ ꯆꯥꯗꯣꯀꯣ ꯐꯖꯅ ꯍꯥꯎꯕꯅꯤ, ꯃꯌꯥꯝ ꯇ꯭ꯔꯥꯏ ꯇꯧꯕꯤꯌꯨ꯫ ꯑꯁꯤꯗꯅ ꯂꯩꯔꯦ ꯕꯣꯔꯤ ꯀꯣ, ꯑꯁꯤꯗ ꯕꯣꯔꯤ ꯂꯩꯔꯦ꯫ ꯑꯗꯨꯒꯗꯤ ꯁꯤꯅ ꯉꯥ ꯑꯖꯥꯏꯕ, ꯑꯁꯤ ꯉꯥ ꯑꯖꯥꯏꯕꯁꯤꯅꯀꯣ ꯏꯄꯥꯝꯗꯒꯤ ꯄꯤꯔꯛꯄꯅꯤ ꯑꯩꯈꯣꯏ ꯃꯃꯥꯅ꯫ ꯂꯨꯄꯥ ꯃꯥꯟꯕꯤ ꯑꯖꯥꯏꯕ, ꯑꯗꯨꯒ ꯁꯤꯗꯁꯨ ꯂꯩꯔꯦ ꯉꯥ ꯑꯖꯥꯏꯕ ꯑꯃ꯫ ꯑꯁꯤ ꯉꯥꯁꯤꯒꯤ ꯃꯃꯤꯡꯁꯦ ꯀꯥꯎꯈꯔꯦ ꯃꯌꯥꯝ, ꯀꯣꯟꯅ ꯑꯩꯈꯣꯏ ꯃꯃꯥꯗ ꯍꯪꯉꯒ ꯍꯥꯏꯔꯛꯀꯦ꯫ ꯉꯥ ꯑꯖꯥꯏꯕ, ꯁꯤ ꯉꯥꯁꯦꯀꯣ ꯌꯥꯝ ꯍꯥꯎꯏ, ꯌꯥꯏꯔ ꯃꯇꯨꯡꯗ ꯊꯥꯎ ꯌꯥꯝ ꯊꯣꯛꯑꯦꯕ, ꯆꯥꯕ ꯌꯥꯝ ꯍꯥꯎꯏ꯫ ꯑꯗꯨꯗꯒꯤꯗꯤ ꯁꯤꯗ ꯃꯌꯥꯝ ꯂꯩꯔꯦ, ꯁꯤꯗ ꯎ ꯃꯣꯔꯣꯛ꯫ ꯁꯤꯒꯤ ꯉꯥ ꯑꯖꯥꯏꯕꯁꯦꯀꯣ ꯍꯧꯖꯤꯛ ꯂꯟꯆꯇ, 12ꯒꯤ ꯍꯤꯟꯖꯥꯛ ꯊꯣꯡꯕꯗꯀꯣ, ꯂꯟꯆꯇꯅꯦ ꯒꯪꯒꯥꯄꯥꯟ ꯄꯔꯛꯑꯦꯕꯀꯣ, ꯑꯩꯈꯣꯏꯒꯤ ꯃꯥꯝꯇꯣꯟꯒꯤ ꯌꯨꯝꯗꯒꯤ, ꯑꯩꯒꯤ ꯃꯥꯝꯇꯣꯟꯒꯤ ꯌꯨꯝꯗꯒꯤ ꯄꯤꯔꯛꯄ ꯒꯪꯒꯥꯄꯥꯟ꯫ ꯍꯣꯖꯥꯏꯗꯅꯤ ꯑꯩꯒꯤ ꯃꯥꯝꯇꯣꯟꯒꯤ ꯌꯨꯝꯗꯣ꯫ ꯑꯗꯣ ꯑꯗꯨꯗꯒꯤ ꯒꯪꯒꯥꯄꯥꯟ ꯄꯔꯛꯑꯦꯕ꯫ ꯑꯗꯨ ꯒꯪꯒꯥꯄꯥꯟꯗꯣ ꯆꯝꯊꯣꯡ ꯊꯣꯡꯉꯤ ꯉꯁꯤ ꯂꯟꯆꯇ꯫ ꯑꯗꯨꯗ ꯑꯁꯤꯗ ꯂꯨꯄꯥ ꯃꯥꯟꯕꯤ ꯉꯥꯁꯤꯒ ꯑꯁꯤ ꯉꯥ ꯑꯖꯥꯏꯕꯁꯤꯒ ꯈꯔ ꯌꯨꯁ ꯇꯧꯈꯔꯦ, ꯍꯥꯞꯈꯔꯦ꯫ ꯑꯗꯨꯗ ꯍꯧꯖꯤꯛ ꯃꯊꯪ ꯑꯁꯤꯗꯤ ꯃꯅꯥ ꯃꯁꯤꯡ ꯌꯦꯡꯍꯜꯂꯛꯀꯦ ꯃꯌꯥꯝ, ꯀꯩꯀꯩ ꯃꯅꯥ ꯃꯁꯤꯡ ꯄꯔꯛꯄꯗꯨ꯫ ꯑꯗꯨ ꯃꯌꯥꯝ ꯁꯤꯗꯅ ꯃꯅꯥ ꯃꯁꯤꯡ ꯂꯩꯔꯦ꯫ ꯑꯁꯤꯗ ꯂꯩꯔꯦ ꯑꯋꯥ ꯐꯗꯤꯒꯣꯝ꯫ ꯑꯋꯥ ꯐꯗꯤꯒꯣꯝꯁꯦꯀꯣ, ꯃꯔꯥꯁꯦ ꯑꯩꯅ ꯑꯣꯜꯔꯦꯗꯤꯅꯦ, ꯃꯔꯥꯁꯦ ꯑꯩꯅ ꯂꯧꯊꯣꯛꯑꯒ ꯇꯣꯉꯥꯟꯅ ꯊꯝꯃꯦꯕꯀꯣ, ꯃꯔꯥ ꯌꯥꯎꯕꯁꯤꯅꯅꯦ ꯊꯥꯖꯟꯒꯦ ꯍꯥꯏꯅ꯫ ꯑꯁꯤꯗꯅ ꯃꯅꯥꯗꯣ ꯂꯩꯔꯦ꯫ ꯑꯁꯤꯗ ꯂꯩꯔꯦ ꯐꯛꯄꯥꯏ, ꯑꯁꯦ ꯐꯛꯄꯥꯏꯅꯤ ꯁꯤꯁꯦ꯫ ꯑꯗꯨꯒ ꯁꯤꯅ ꯇꯣꯅꯤꯡꯈꯣꯛ, ꯁꯤꯗꯅ ꯂꯩꯔꯦ ꯂꯩꯈꯃꯥꯟ ꯃꯅꯥ꯫ ꯑꯁꯤꯁꯦꯀꯣ ꯑꯩꯈꯣꯏ ꯏꯄꯥꯝꯗ ꯐꯖꯅ ꯍꯧꯋꯦꯕꯀꯣ꯫ ꯑꯗꯣ ꯑꯩꯒꯤ ꯏꯅꯝꯃꯅꯅꯦ ꯂꯩꯈꯃꯥꯟ ꯃꯅꯥ, ꯇꯣꯅꯤꯡꯈꯣꯛ, ꯐꯛꯄꯥꯏꯁꯤꯡꯁꯦ ꯍꯦꯛꯑꯒ ꯑꯩꯅ ꯁꯤꯡꯖꯨ ꯆꯥꯅꯤꯡꯉꯦ ꯍꯥꯏꯕꯀꯣ꯫ ꯑꯗꯣ ꯃꯌꯥꯝ ꯍꯦꯛꯑꯒ ꯄꯤꯔꯛꯑꯦ꯫ ꯁꯤꯡꯖꯨ ꯆꯥꯔꯅꯤ ꯃꯌꯥꯝꯁꯤꯗꯤ, ꯁꯤꯡꯖꯨ ꯆꯥꯅꯤꯡꯕꯅ꯫ ꯑꯗꯨꯅ ꯁꯤꯅ ꯂꯩꯔꯦ ꯖꯥꯏꯈꯪ ꯃꯅꯥ꯫ ꯑꯁꯤꯁꯨ ꯑꯩꯈꯣꯏ ꯏꯄꯥꯝꯗ ꯖꯥꯏꯈꯪ ꯃꯅꯥꯁꯦ ꯐꯖꯅ ꯄꯥꯜꯂꯦꯕꯀꯣ꯫ ꯖꯥꯏꯈꯪ ꯃꯅꯥ ꯂꯩꯔꯦ꯫ ꯉꯥꯅꯝ ꯄꯥꯛꯅꯝ ꯆꯥꯅꯕꯒꯤ ꯁꯦ ꯐꯅ ꯌꯥꯝꯃꯤ ꯖꯥꯏꯈꯪ ꯃꯅꯥ ꯄꯤꯔꯛꯏꯁꯤꯁꯨ ꯃꯌꯥꯝ꯫ ꯑꯗꯨꯗꯒꯤꯗꯤ ꯁꯤꯅ ꯂꯩꯔꯦ ꯂꯦꯕꯨ, ꯑꯩꯈꯣꯏ ꯑꯥꯒꯤ ꯂꯦꯕꯨꯗꯣ꯫ ꯑꯁꯤ ꯂꯦꯕꯨꯁꯤꯅꯀꯣ ꯃꯅꯝ ꯅꯨꯡꯁꯤꯕ ꯂꯦꯕꯨꯅꯤ ꯃꯌꯥꯝ, ꯃꯌꯥꯝꯁꯨ ꯈꯪꯉꯝꯒꯅꯤ꯫ ꯉꯔꯥꯡ ꯑꯅꯤꯈꯛ ꯄꯨꯔꯛꯑꯦꯕꯀꯣ, ꯑꯗꯣ ꯉꯔꯥꯡ ꯅꯨꯡꯗꯥꯡꯗ ꯑꯃꯈꯛ ꯑꯣꯜꯔꯦꯗꯤ ꯆꯥꯈꯔꯦ꯫ ꯑꯗꯣ ꯁꯤꯗ ꯂꯩꯔꯦ ꯃꯅꯝ ꯅꯨꯡꯁꯤꯕ ꯂꯦꯕꯨ, ꯐꯖꯅ ꯃꯅꯝ ꯅꯝꯃꯤ ꯃꯌꯥꯝ ꯁꯤꯁꯦ꯫ ꯑꯩꯗꯤ ꯉꯥꯎꯏ ꯁꯤꯒꯤ ꯃꯅꯝꯁꯤꯗ꯫ ꯍꯋꯥꯏꯒ ꯊꯣꯡꯉꯕꯣ ꯑꯁꯤꯒꯤꯁꯤꯅꯀꯣ ꯈꯤꯇꯪꯒ ꯃꯅꯝ ꯁꯨꯝꯃꯒ ꯆꯥꯕ, ꯑꯗꯨꯗꯩ ꯍꯦꯟꯅ ꯍꯥꯎꯕ ꯂꯩꯇ꯭ꯔꯦ꯫ ꯆꯤꯛꯀꯟꯅꯒ ꯍꯥꯎꯁꯦ ꯃꯌꯥꯝ꯫ ꯑꯁꯤꯗꯅ ꯂꯩꯔꯦ ꯀꯨꯝꯕ꯭ꯔꯥ, ꯏꯅꯦꯝꯕꯣꯛꯅ ꯄꯤꯔꯛꯏꯅꯦ ꯁꯤ ꯀꯨꯝꯕ꯭ꯔꯥꯁꯦ, ꯑꯩꯈꯣꯏ ꯑꯥꯒꯤ ꯀꯨꯝꯕ꯭ꯔꯥꯗꯣ꯫ ꯗꯦꯜꯂꯤꯗ ꯐꯪꯕ ꯀꯨꯝꯕ꯭ꯔꯥꯁꯤꯗꯤ ꯌꯥꯝꯅ ꯍꯦꯟꯖꯟꯅ ꯍꯥꯎꯕ ꯇꯧꯗꯦ, ꯑꯗꯨꯒ ꯑꯩꯈꯣꯏ ꯑꯥꯒꯤ ꯀꯨꯝꯕ꯭ꯔꯥꯁꯤꯅ ꯍꯥꯎꯕ ꯍꯦꯜꯂꯦꯕꯀꯣ꯫ ꯑꯗꯨꯅ ꯀꯨꯝꯕ꯭ꯔꯥ ꯑꯃꯈꯛꯁꯨ ꯍꯥꯞꯄꯤꯔꯛꯑꯦ ꯏꯅꯦꯝꯕꯣꯛꯅ꯫ ꯑꯗꯨꯗꯒꯤꯗꯤ ꯁꯦ ꯄꯥꯟ, ꯄꯥꯟꯁꯦꯀꯣ ꯃꯌꯥꯝ, ꯄꯥꯟꯁꯦ ꯑꯇꯩꯁꯨ ꯌꯥꯎꯔꯝꯃꯤ, ꯒꯪꯒꯥ ꯄꯥꯟ ꯍꯥꯏꯅꯀꯣ꯫ ꯑꯗꯣ ꯃꯌꯥꯝ ꯊꯣꯡꯈꯔꯦ ꯑꯩꯅ ꯍꯧꯖꯤꯛ ꯂꯟꯁꯇ, ꯑꯗꯨꯅ ꯄꯥꯟꯁꯦ ꯁꯤ ꯈꯤꯇꯪ ꯉꯥꯏꯍꯧꯔꯦ꯫ ꯁꯤꯅ ꯃꯨꯈꯤ ꯄꯥꯟꯅꯤ꯫ ꯑꯗꯨꯗꯩ ꯁꯤꯅ ꯂꯩꯔꯦ ꯍꯔꯤꯕꯣꯞ, ꯍꯔꯤꯕꯣꯞ ꯏꯅꯦꯝꯕꯣꯛꯇ ꯑꯩꯅ ꯍꯥꯏꯈꯤꯕ ꯍꯔꯤꯕꯣꯞ ꯍꯥꯞꯄꯤꯔꯛꯎ ꯍꯥꯏꯅ꯫ ꯍꯔꯤꯕꯣꯞ ꯑꯅꯧꯕꯁꯤꯅꯀꯣ ꯆꯥꯛ ꯍꯤꯟꯖꯥꯡ ꯊꯣꯡꯕꯗ ꯍꯥꯞꯄꯗ ꯃꯅꯝꯁꯦ ꯇꯣꯡꯉꯥꯜꯂꯤ, ꯃꯅꯝꯁꯦ ꯑꯃꯨꯛ ꯍꯦꯟꯅ ꯅꯝꯕ ꯍꯦꯜꯂꯦꯕ꯫ ꯑꯁꯤꯗ ꯄꯥꯂꯨ ꯀꯥꯕꯤ ꯑꯃꯈꯛꯁꯨ ꯍꯥꯞꯄꯤꯔꯛꯑꯦ ꯏꯅꯦꯝꯕꯣꯛꯅ꯫ ꯑꯁꯣ ꯍꯋꯥꯏꯖꯥꯔꯗꯣ ꯍꯥꯏꯔꯤꯕꯅꯤ ꯃꯌꯥꯝ, ꯍꯋꯥꯏꯖꯥꯔ ꯍꯥꯞꯄꯛꯑꯣ ꯍꯥꯏꯅ, ꯑꯗꯣ ꯍꯋꯥꯏꯖꯥꯔꯗꯣ ꯃꯇꯥ ꯆꯥꯗꯔꯦ, ꯐꯪꯗꯔꯦ, ꯑꯗꯨꯅ ꯍꯋꯥꯏꯖꯥꯔꯗꯤ ꯍꯥꯞꯄꯛꯇꯔꯦ꯫ ꯑꯩꯅ ꯄꯥꯂꯨ ꯀꯥꯕꯤꯁꯤꯒ ꯍꯋꯥꯏꯖꯥꯔꯒ ꯊꯣꯡꯕꯁꯤ ꯌꯥꯝꯅ ꯆꯥꯅꯤꯡꯉꯝꯕꯀꯣ, ꯑꯗꯨꯗꯤ ꯂꯩꯇꯔꯦ꯫ ꯑꯗꯨꯗꯒꯤꯗꯤ ꯃꯌꯥꯝ ꯁꯤꯁꯤꯅꯀꯣ ꯀꯩꯅꯣꯅꯤ, ꯄꯥꯅꯞꯅꯤ, ꯑꯩꯈꯣꯏ ꯑꯥꯒꯤ ꯄꯥꯅꯞꯅꯦꯕꯀꯣ꯫ ꯁꯤꯗ ꯂꯩꯔꯦ ꯏꯆꯥꯅꯨꯄꯥꯒꯤ ꯑꯆꯥꯄꯣꯠ ꯑꯇꯩꯁꯨ, ꯏꯆꯥꯅꯨꯄꯥꯒꯤ ꯑꯆꯥꯄꯣꯠ ꯍꯥꯄꯛꯄ ꯁꯤꯁꯤꯡꯁꯦ꯫ ꯃꯌꯥꯝ, ꯁꯤꯅꯀꯣ ꯖꯥꯝ ꯑꯇꯛꯄꯅꯤ, ꯑꯩꯒꯤ ꯃꯃꯥꯅ ꯍꯥꯄꯛꯄꯅꯤꯀꯣ ꯏꯄꯥꯝꯗꯒꯤ꯫ ꯑꯁꯤꯅꯀꯣ ꯆꯥꯛꯍꯧꯅꯤ, ꯆꯥꯛꯍꯧ ꯆꯦꯡꯒꯤ ꯑꯇꯛꯄꯅꯤꯁꯦ, ꯆꯥꯛꯍꯧ ꯆꯦꯡ꯫ ꯑꯁꯤꯁꯤꯅꯀꯣ ꯇꯟ ꯍꯧꯕ ꯍꯥꯎꯋꯦꯕꯀꯣ ꯃꯌꯥꯝ꯫ ꯁꯖꯤꯕꯨ ꯃꯇꯝꯗꯒ ꯑꯩꯈꯣꯏ ꯇꯟ ꯍꯧꯅꯗꯅꯦ ꯆꯥꯛꯍꯧ ꯆꯦꯡꯁꯤꯅ, ꯆꯥꯛꯍꯧꯒꯤ ꯖꯥꯝꯁꯤꯅ ꯍꯧꯋꯦꯕꯀꯣ꯫ ꯑꯗꯣ ꯑꯁꯦꯀꯣ ꯃꯌꯥꯝ ꯅꯨꯡꯁꯥꯁꯤꯗ ꯐꯧꯔꯒꯀꯣ, ꯐꯧꯔꯒ ꯑꯗꯨꯒꯤ ꯃꯇꯨꯡꯗ ꯀꯣꯟꯅ ꯍꯥꯞꯆꯤꯟꯒꯦ ꯇꯧꯕꯅꯤ꯫ ꯑꯁꯤꯅ ꯅꯣꯔꯃꯦꯜ ꯆꯦꯡ ꯑꯇꯛꯄꯅꯤ꯫ ꯑꯁꯤꯒꯤ ꯇꯟꯁꯨ ꯆꯥꯕꯗ ꯌꯥꯝ ꯍꯥꯎꯏ, ꯄ꯭ꯔꯦꯛ ꯄ꯭ꯔꯦꯛ ꯂꯥꯎꯅ꯫ ꯑꯩꯒꯤ ꯏꯆꯥꯅꯤꯄꯥꯗꯤꯀꯣ ꯁꯨꯃꯥꯏꯅꯒꯤ ꯇꯟ ꯄ꯭ꯔꯦꯛ ꯄ꯭ꯔꯦꯛ ꯂꯥꯎꯕꯁꯦ ꯃꯥ ꯆꯥꯕ ꯌꯥꯝꯅ ꯄꯥꯝꯖꯩꯕ, ꯑꯩꯁꯨ ꯌꯥꯝ ꯄꯥꯝꯃꯤ꯫ ꯑꯁꯤꯗ ꯀꯩꯗꯧꯔꯤ, ꯑꯩ ꯁꯤꯒꯤ ꯆꯦꯡꯒꯤ ꯑꯇꯛꯄꯁꯦ, ꯑꯁꯤ ꯆꯦꯡ ꯑꯇꯛꯄꯁꯤꯗꯅꯦ ꯑꯩ ꯑꯇꯥꯅꯦ, ꯑꯇꯥ ꯈꯤꯇꯪ ꯍꯥꯞꯄꯤꯑꯕꯀꯣ, ꯌꯥꯝꯅꯕꯨꯗꯤ ꯍꯥꯞꯇꯦ, ꯑꯇꯥ ꯈꯤꯇꯪ ꯍꯥꯞꯄꯒ ꯑꯇꯩꯁꯨ ꯄꯣꯠꯇꯣꯀꯣ, ꯇꯟꯗꯣ ꯄ꯭ꯔꯦꯛ ꯄ꯭ꯔꯦꯛ ꯂꯥꯎꯕ ꯍꯦꯜꯂꯤ ꯃꯌꯥꯝ꯫ ꯁꯤꯅꯤ꯫ ꯑꯁꯤꯅ ꯆꯤꯅꯤ ꯑꯉꯥꯡꯕ, ꯑꯁꯤꯒꯤ ꯆꯥꯍꯧ ꯆꯦꯡꯒꯤ ꯑꯇꯛꯄꯁꯦ, ꯖꯥꯝꯁꯦ, ꯑꯁꯤꯁꯤꯅ ꯆꯤꯅꯤ ꯑꯉꯥꯡꯕꯒ ꯍꯥꯞꯄꯒ ꯃꯌꯥꯝ ꯍꯧꯗꯣꯏꯅꯤ ꯁꯦꯅ꯫ ꯌꯨꯝꯗꯒꯤ ꯄꯨꯔꯛꯄ ꯒꯪꯒꯥꯄꯥꯟꯗꯣ, ꯑꯁꯣꯝꯒꯤ ꯒꯪꯒꯥꯄꯥꯟꯁꯦ ꯌꯥꯝꯅꯁꯨ ꯍꯥꯎꯏ ꯆꯥꯕꯗ, ꯃꯨꯟꯁꯨ ꯐꯖꯅ ꯃꯨꯜꯂꯤ꯫ ꯑꯗꯣ ꯑꯁꯦ ꯆꯝꯊꯣꯡ ꯑꯣꯏꯅ ꯊꯣꯡꯉꯦ, ꯆꯔꯥ ꯑꯃꯈꯛ ꯄꯨꯔꯛꯄꯗꯣ꯫ ꯑꯁꯤꯗ ꯌꯨꯝꯗꯒꯤ ꯄꯨꯔꯛꯄ ꯉꯥ ꯑꯖꯥꯏꯕꯗꯣ ꯍꯥꯞꯄꯦ, ꯑꯗꯨꯗꯒꯤꯗꯤ ꯍꯔꯤꯕꯣꯞ ꯍꯥꯞꯄꯦ ꯃꯌꯥꯝ꯫ ꯑꯗꯩ ꯌꯥꯏꯉꯪ ꯈꯤꯇꯪ ꯍꯥꯞꯄꯦ ꯃꯆꯨꯒꯤꯗꯃꯛꯇ, ꯑꯗꯨꯗꯒꯤꯗꯤ ꯖꯥꯏꯅꯥ ꯃꯅꯥ, ꯁꯤꯡ ꯁꯤꯠꯂꯒ ꯍꯥꯞꯆꯜꯂꯦ꯫ ꯃꯌꯥꯝꯁꯦ ꯌꯦꯡꯉꯨꯁꯦ, ꯆꯥꯕꯗ ꯀꯌꯥꯝ ꯍꯥꯎꯏ ꯃꯌꯥꯝ꯫ ꯁꯤꯒꯤ ꯚꯤꯗꯤꯑꯣꯒꯤ ꯂꯥꯁꯀꯤ ꯄꯥꯔꯠꯇꯀꯣ, ꯑꯦꯗꯤꯇꯤꯡ ꯇꯧꯕ ꯃꯇꯝꯗ ꯃꯌꯥꯝ ꯚꯣꯏꯁ ꯌꯥꯎꯔꯝꯗꯔꯦ, ꯑꯗꯨꯅ ꯁꯤꯗ ꯚꯣꯏꯁ ꯑꯣꯚꯔ ꯇꯧꯔꯤꯅꯤ꯫ ꯑꯁꯤꯗ ꯑꯩꯒꯤ ꯄꯥꯟ ꯆꯝꯊꯣꯡꯗꯣ ꯂꯣꯏꯔꯦ꯫ ꯑꯁꯨꯃꯥꯏꯅ ꯈꯔ ꯐꯛꯅ ꯊꯣꯡꯕꯁꯤꯅ ꯍꯥꯎꯋꯦꯕꯀꯣ꯫ ꯑꯗꯨꯒ ꯑꯩ ꯉꯁꯥꯏꯒꯤ ꯄꯥꯄꯔꯗꯣ ꯑꯃ ꯇꯥꯎꯔꯒꯦ, ꯑꯗꯨꯗꯒꯤꯗꯤ ꯎ ꯃꯣꯔꯣꯛꯀ ꯇꯣꯉꯥꯒ ꯑꯃ ꯑꯃꯦꯠꯄꯤ ꯃꯦꯠꯂꯒꯦ꯫ ꯑꯁꯤꯗ ꯃꯅꯥ ꯃꯁꯤꯡꯁꯨ ꯈꯔ ꯍꯥꯞꯀꯅꯤ꯫ ꯃꯅꯥ ꯃꯁꯤꯡ ꯍꯥꯏꯕꯗꯤ ꯇꯣꯅꯤꯡꯈꯣꯛ, ꯑꯋꯥ ꯐꯗꯤꯒꯣꯝꯁꯤꯡꯗꯨꯁꯨ ꯈꯔ ꯍꯥꯞꯀꯦ, ꯁꯣꯏꯖꯤꯜꯂꯒ ꯍꯥꯎꯋꯦꯕꯀꯣ ꯌꯥꯝꯅ꯫ ꯑꯗꯣ ꯃꯌꯥꯝ, ꯉꯁꯤꯒꯤ ꯑꯩꯒꯤ ꯂꯟꯆꯁꯤꯗꯤ ꯍꯥꯎꯔꯅꯤ꯫ ꯃꯌꯥꯝꯁꯨ ꯆꯥꯃꯤꯟꯅꯁꯤ ꯂꯥꯛꯑꯣ꯫ ꯑꯩꯅ ꯊꯥꯡꯒꯠꯂꯤꯕ ꯚꯤꯗꯤꯑꯣꯁꯤꯡꯁꯦ ꯃꯌꯥꯝꯒꯤꯗꯃꯛꯇꯅꯤ, ꯑꯗꯨꯅ ꯃꯌꯥꯝ ꯑꯦꯟꯖꯣꯏ ꯇꯧꯕꯤꯕ ꯇꯥꯔꯒꯗꯤ ꯃꯌꯥꯝ ꯄ꯭ꯂꯤꯖ ꯂꯥꯏꯛ ꯇꯧꯕꯤꯕ ꯀꯥꯎꯕꯤꯔꯝꯒꯅꯨ꯫ ꯑꯗꯨꯒ ꯁꯕꯁꯀ꯭ꯔꯥꯏꯕ ꯇꯧꯗꯕ ꯃꯤꯁꯤꯡꯁꯨ ꯑꯩꯒꯤ ꯆꯦꯅꯦꯜꯁꯤꯕꯨ ꯁꯕꯁꯀ꯭ꯔꯥꯏꯕ ꯇꯧꯁꯤꯟꯕꯤꯔꯝꯃꯨ, ꯃꯌꯥꯝꯒꯤ ꯁꯞꯄꯣꯔꯠ ꯃꯊꯧ ꯇꯥꯏ꯫ ꯑꯗꯨ ꯃꯌꯥꯝ ꯀꯃꯦꯟꯇ ꯏꯕꯤꯔꯝꯃꯨ ꯑꯩꯒꯤ ꯆꯦꯅꯦꯜꯗꯀꯣ, ꯃꯌꯥꯝ ꯑꯇꯩ ꯀꯔꯤ ꯀꯔꯤ ꯚꯤꯗꯤꯑꯣ ꯌꯦꯡꯅꯤꯡꯒꯦ ꯍꯥꯏꯅꯗꯣ ꯑꯩ ꯚꯤꯗꯤꯑꯣꯗꯣꯀꯣ ꯊꯥꯒꯠꯅꯕꯒꯤ ꯑꯩ ꯇ꯭ꯔꯥꯏ ꯇꯧꯖꯒꯦ꯫ ꯑꯗꯨꯒꯩꯗꯤ ꯗꯦꯜꯂꯤꯒꯤ ꯀꯔꯤ ꯀꯔꯤ ꯃꯐꯝ ꯃꯌꯥꯝ ꯌꯦꯡꯅꯤꯡꯒꯦ, ꯑꯗꯨꯁꯨ ꯃꯌꯥꯝ ꯏꯕꯤꯔꯝꯃꯨ ꯀꯃꯦꯟꯇ, ꯑꯩ ꯁꯣꯏꯗꯅ ꯑꯗꯨꯏꯗꯣ ꯎꯠꯆꯔꯛꯀꯅꯤ꯫ ꯑꯗꯨꯏꯗꯤ ꯐꯔꯦ ꯃꯌꯥꯝ, ꯃꯊꯪꯒꯤ ꯚꯤꯗꯤꯑꯣꯗ ꯑꯃꯨꯛꯀ ꯐꯪꯅꯔꯁꯤ꯫ ꯃꯌꯥꯝ ꯄꯨꯝꯅꯃꯛꯄꯨ, ꯃꯌꯥꯝ ꯄꯨꯝꯅꯃꯛ ꯐꯖꯅ ꯐꯖꯅ ꯂꯩꯕꯤꯌꯨ꯫ Take care everyone and bye bye.